ꯑꯍꯥꯟꯕꯗ ꯌꯥꯝꯅ ꯃꯔꯨꯑꯣꯏꯕ ꯑꯞꯗꯦꯠ ꯈꯔ ꯊꯝꯖꯒꯦ꯫ ꯏꯟꯗꯤꯌꯥꯒꯤ ꯄ꯭ꯔꯁꯤꯗꯦꯟꯠꯀꯤ ꯃꯅꯤꯄꯨꯔꯤ ꯈꯣꯡꯆꯠ ꯑꯊꯤꯡꯕ ꯊꯝꯗꯨꯅ ꯗꯤꯁꯦꯝꯕꯔ 11ꯒꯤ ꯑꯍꯤꯡ ꯄꯨꯡ 1ꯗꯒꯤ ꯃꯍꯥꯛꯅ ꯍꯟꯗ꯭ꯔꯤ ꯐꯥꯎꯕ ꯇꯣꯇꯦꯜ ꯁꯠꯗꯥꯎꯟ ꯊꯝꯂꯦ ꯍꯥꯏꯅ ꯀꯣꯔꯀꯣꯝꯅ ꯐꯣꯡꯗꯣꯛꯄꯤꯔꯤ꯫ ꯄꯨꯇꯤꯟꯒꯤ ꯏꯟꯗꯤꯌꯥ ꯈꯣꯡꯆꯠꯀꯤ ꯍꯦꯛ ꯃꯇꯨꯡꯗ ꯃꯣꯗꯤꯕꯨ ꯆꯥꯎꯅ ꯃꯤꯅꯝꯂꯝꯗꯨꯅ ꯔꯁꯤꯌꯥ ꯑꯃꯗꯤ ꯆꯥꯏꯅꯥ ꯂꯩꯕꯥꯛꯅ ꯖꯄꯥꯟ ꯁꯤꯗ ꯌꯦꯛꯅꯕꯒꯤ ꯃꯤꯁꯥꯏꯜꯁꯤꯡ ꯀꯥꯞꯊꯅꯕ ꯋꯥꯔ ꯑꯦꯛꯁꯔꯁꯥꯏꯖ ꯄꯥꯡꯊꯣꯛꯈ꯭ꯔꯦ꯫ ꯚ꯭ꯂꯥꯗꯤꯃꯤꯔ ꯄꯨꯇꯤꯟꯒꯤ ꯏꯟꯗꯤꯌꯥ ꯈꯣꯡꯆꯠꯀꯤ ꯍꯦꯛ ꯃꯇꯨꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯆꯥꯎꯅ ꯃꯤꯅꯝꯂꯝꯗꯨꯅ ꯔꯁꯤꯌꯥ ꯑꯃꯗꯤ ꯆꯥꯏꯅꯥ ꯂꯩꯕꯥꯛꯅ ꯖꯄꯥꯟ ꯁꯤꯗ ꯌꯦꯛꯅꯕꯒꯤ ꯃꯤꯁꯥꯏꯜꯁꯤꯡ ꯀꯥꯞꯊꯅꯕ ꯋꯥꯔ ꯑꯦꯛꯁꯔꯁꯥꯏꯖ ꯄꯥꯡꯊꯣꯛꯈ꯭ꯔꯦ ꯍꯥꯏꯅ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ, ꯆꯥꯏꯅꯥ ꯑꯃꯗꯤ ꯔꯁꯤꯌꯥ ꯂꯩꯕꯥꯛ ꯑꯅꯤ ꯄꯨꯟꯅ ꯌꯦꯛꯅꯕ ꯂꯩꯕꯥꯛꯁꯤꯡꯒꯤ ꯌꯥꯝꯅ ꯃꯔꯨꯑꯣꯏꯕ ꯃꯤꯁꯥꯏꯜ ꯏꯟꯁꯇꯣꯂꯦꯁꯟꯁꯤꯡ ꯃꯥꯡꯍꯟ ꯇꯥꯛꯍꯟꯅꯕ ꯋꯥꯔ ꯑꯦꯛꯁꯔꯁꯥꯏꯖ ꯇꯧꯈꯤꯕꯅꯤ꯫ ꯆꯥꯏꯅꯥ ꯑꯃꯗꯤ ꯔꯁꯤꯌꯥ ꯂꯩꯕꯥꯛ ꯑꯅꯤꯅ ꯆꯠꯊꯔꯛꯂꯤꯕ ꯋꯥꯔ ꯑꯦꯛꯁꯔꯁꯥꯏꯖ ꯑꯁꯤ ꯂꯩꯕꯥꯛ ꯑꯅꯤꯒꯤ ꯗꯤꯐꯦꯟꯁꯀꯤ ꯂꯩꯅꯔꯤꯕ ꯃꯔꯤꯕꯨ ꯑꯃꯨꯛꯀ ꯍꯦꯟꯅ ꯐꯒꯠꯅꯕ ꯍꯣꯠꯅꯔꯛꯄ ꯊꯧꯔꯥꯡ ꯑꯃꯅꯤ꯫ ꯍꯦꯟꯅ ꯃꯔꯨ ꯑꯣꯏꯔꯤꯕ ꯋꯥꯐꯝ ꯑꯃꯅ, ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯏꯟꯗꯤꯌꯥꯒꯤ ꯈꯣꯡꯆꯠꯇ ꯂꯩꯔꯤꯉꯩ ꯃꯅꯨꯡꯗ ꯆꯥꯏꯅꯥ ꯑꯃꯗꯤ ꯔꯁꯤꯌꯥ ꯂꯩꯕꯥꯛ ꯑꯅꯤꯒꯤ ꯃꯔꯛꯇ ꯋꯥꯔ ꯑꯦꯛꯁꯔꯁꯥꯏꯖ ꯆꯠꯊꯔꯛꯄ ꯑꯁꯤꯅ ꯃꯔꯝ ꯑꯣꯏꯔꯒ ꯑꯉꯛꯄ ꯑꯃꯗꯤ ꯆꯤꯡꯅꯕ ꯀꯌꯥ ꯐꯥꯎꯅꯔꯛꯈꯤꯕꯅꯤ꯫ ꯅꯤꯡꯁꯤꯡꯕ ꯌꯥꯕꯗꯤ, ꯆꯥꯏꯅꯥ ꯍꯥꯏꯔꯤꯕ ꯂꯩꯕꯥꯛ ꯑꯁꯤꯒꯤ ꯏꯟꯗꯤꯌꯥꯒꯤ ꯊꯥꯏꯅꯗꯒꯤ ꯍꯧꯅ ꯑꯆꯧꯕ ꯌꯦꯛꯅꯕ ꯂꯩꯕꯥꯛ ꯑꯃ ꯑꯣꯏꯗꯨꯅ ꯂꯥꯛꯂꯤꯕꯅꯤ꯫ ꯃꯔꯝ ꯑꯗꯨꯅ ꯏꯟꯗꯤꯌꯥꯒꯤ ꯊꯥꯖꯕ ꯃꯔꯨꯞ ꯑꯃꯅꯤ ꯍꯥꯏꯔꯤꯕ ꯔꯁꯤꯌꯥꯅ ꯆꯥꯏꯅꯥꯒ ꯄꯨꯟꯅ ꯋꯥꯔ ꯑꯦꯛꯁꯔꯁꯥꯏꯖ ꯆꯠꯊꯔꯛꯄ ꯍꯥꯏꯕꯁꯤ ꯑꯅꯧꯕ ꯃꯈꯜꯒꯤ ꯗꯤꯄ꯭ꯂꯣꯃꯦꯇꯤꯛ ꯑꯣꯏꯕ ꯕꯦꯂꯦꯟꯁ ꯑꯃ ꯊꯝꯅꯕ ꯍꯣꯠꯅꯔꯛꯄꯅꯤ ꯍꯥꯏꯅꯁꯨ ꯂꯧꯕ ꯌꯥꯏ ꯍꯥꯏꯔꯤ꯫ ꯆꯥꯏꯅꯥꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯐꯣꯡꯗꯣꯔꯛꯈꯤꯕꯒꯤ ꯃꯇꯨꯡ ꯏꯟꯅ, ꯔꯁꯤꯌꯥ ꯑꯃꯗꯤ ꯆꯥꯏꯅꯥ ꯂꯩꯕꯥꯛ ꯑꯅꯤꯒꯤ ꯃꯔꯛꯇ ꯆꯠꯊꯈꯤꯕ ꯋꯥꯔ ꯑꯦꯛꯁꯔꯁꯥꯏꯖ ꯑꯁꯤ ꯃꯥꯂꯦꯝꯒꯤ ꯑꯇꯣꯞꯄ ꯂꯩꯕꯥꯛꯁꯤꯡꯗ ꯄ꯭ꯔꯦꯁꯔ ꯄꯤꯅꯕ ꯑꯃꯗꯤ ꯇꯥꯔꯒꯦꯠ ꯇꯧꯅꯕ ꯆꯠꯊꯈꯤꯕ ꯊꯧꯑꯣꯡ ꯑꯃꯗꯤ ꯅꯠꯇꯦ꯫ ꯁꯨꯞꯅꯒꯤ ꯂꯩꯕꯥꯛ ꯑꯅꯤꯒꯤ ꯃꯔꯛꯇ ꯃꯃꯥꯡ ꯊꯥ ꯑꯣꯒꯁꯇ ꯃꯤꯁꯥꯏꯜ ꯗꯤꯐꯦꯟꯁ ꯑꯃꯗꯤ ꯁ꯭ꯇ꯭ꯔꯦꯇꯦꯖꯤꯛ ꯁ꯭ꯇꯦꯕꯤꯂꯤꯇꯤꯒꯤ ꯃꯇꯥꯡꯗ ꯋꯥꯔꯤ ꯁꯥꯟꯅꯈꯤꯕ ꯑꯗꯨꯒꯤ ꯃꯇꯨꯡ ꯏꯟꯅ, ꯖꯄꯥꯟ ꯁꯤꯗ ꯑꯥꯔꯇꯤꯂꯔꯤ ꯑꯃꯗꯤ ꯑꯦꯟꯇꯤ ꯁꯕꯃꯦꯔꯤꯟ ꯗ꯭ꯔꯤꯜ ꯆꯠꯊꯈꯤꯕꯅꯤ ꯍꯥꯏꯅ ꯐꯣꯡꯗꯣꯔꯛꯈꯤꯕꯅꯤ ꯍꯥꯏꯔꯤ꯫ ꯑꯗꯨꯕꯨ ꯆꯥꯏꯅꯥ ꯑꯃꯗꯤ ꯔꯁꯤꯌꯥꯒꯤ ꯂꯩꯕꯥꯛ ꯑꯅꯤꯒꯤ ꯃꯔꯛꯇ ꯆꯠꯊꯔꯛꯈꯤꯕ ꯋꯥꯔ ꯑꯦꯛꯁꯔꯁꯥꯏꯖ ꯑꯁꯤꯅ ꯏꯟꯗꯤꯌꯥꯗ ꯆꯥꯎꯅ ꯇꯦꯟꯁꯟ ꯑꯃ ꯄꯤꯔꯛꯄꯒ ꯆꯞ ꯃꯥꯟꯅꯩ ꯍꯥꯏꯔꯤ꯫ ꯅꯥꯀꯜ ꯑꯃꯔꯣꯝꯗ, ꯆꯥꯏꯅꯥ ꯑꯃꯗꯤ ꯔꯁꯤꯌꯥ ꯂꯩꯕꯥꯛ ꯑꯅꯤꯒꯤ ꯃꯔꯛꯇ ꯋꯥꯔ ꯑꯦꯛꯁꯔꯁꯥꯏꯖ ꯄꯨꯟꯅ ꯆꯠꯊꯈ꯭ꯔꯦ ꯍꯥꯏꯔꯕꯁꯨ, ꯏꯟꯗꯤꯌꯥ ꯑꯃꯗꯤ ꯔꯁꯤꯌꯥ ꯂꯩꯕꯥꯛ ꯑꯅꯤꯒꯤ ꯃꯔꯛꯇ ꯑꯃꯠꯇ ꯑꯣꯏꯅ ꯄꯨꯟꯅ 6ꯁꯨꯕ ꯖꯦꯅꯦꯔꯦꯁꯟꯒꯤ ꯐꯥꯏꯇꯔ ꯖꯦꯠ ꯑꯃꯗꯤ ꯕꯣꯝꯕꯔ ꯁꯥꯟꯅꯕꯒꯤ ꯊꯧꯔꯥꯡ ꯄꯥꯏꯈꯠꯂꯒꯅꯤ ꯍꯥꯏꯅ ꯐꯣꯡꯗꯣꯔꯛꯂꯤ꯫ ꯔꯁꯤꯌꯥꯒꯤ ꯑꯣꯐꯤꯁꯤꯌꯦꯜꯁꯤꯡꯅ ꯐꯣꯡꯗꯣꯔꯛꯄꯒꯤ ꯃꯇꯨꯡ ꯏꯟꯅ, ꯏꯟꯗꯤꯌꯥ ꯑꯃꯗꯤ ꯔꯁꯤꯌꯥ ꯂꯩꯕꯥꯛ ꯑꯅꯤꯒꯤ ꯃꯔꯛꯇ ꯆꯠꯊꯒꯗꯧꯔꯤꯕ 6ꯁꯨꯕ ꯖꯦꯅꯦꯔꯦꯁꯟꯒꯤ ꯐꯥꯏꯇꯔ ꯖꯦꯠ ꯑꯃꯗꯤ ꯕꯣꯝꯕꯔ ꯁꯥꯕꯒꯤ ꯊꯕꯛ ꯑꯁꯤ ꯂꯥꯛꯀꯗꯧꯔꯤꯕ ꯆꯍꯤ 2035 ꯐꯥꯎꯕꯒꯤ ꯃꯅꯨꯡꯗ ꯂꯣꯏꯁꯤꯟꯅꯕ ꯄꯥꯟꯗꯝ ꯊꯝꯂꯤ꯫ ꯑꯃꯦꯔꯤꯀꯥꯅ ꯂꯦꯕꯥꯅꯟꯗ ꯀꯤꯂꯣꯒ꯭ꯔꯥꯝ 110 ꯍꯦꯟꯅ ꯂꯨꯝꯕ ꯒ꯭ꯂꯥꯏꯗ GBU-39 bomb ꯄꯤꯕꯤꯔꯛꯅꯕ ꯍꯥꯏꯈ꯭ꯔꯦ꯫ ꯑꯃꯦꯔꯤꯀꯥꯅ ꯂꯦꯕꯥꯅꯟꯗ ꯀꯤꯂꯣꯒ꯭ꯔꯥꯝ 110 ꯍꯦꯟꯅ ꯂꯨꯝꯕ ꯒ꯭ꯂꯥꯏꯗ GBU-39 bomb ꯄꯤꯕꯤꯔꯛꯅꯕ ꯍꯥꯏꯈ꯭ꯔꯦ꯫ ꯄꯟꯕ ꯌꯥꯕꯗꯤ, ꯑꯃꯦꯔꯤꯀꯥꯅ ꯂꯦꯕꯥꯅꯟꯗ ꯃꯇꯤꯛ ꯃꯌꯥꯏ ꯂꯩꯔꯕ ꯒ꯭ꯂꯥꯏꯗ GBU-39 bomb ꯄꯤꯔꯛꯅꯕ ꯍꯥꯏꯈ꯭ꯔꯤꯕ ꯑꯁꯤ ꯏꯖꯔꯦꯜꯅ ꯍꯟꯗꯛ ꯕꯩꯔꯨꯠꯇ ꯆꯠꯊꯈꯤꯕ ꯑꯣꯄꯔꯦꯁꯟ ꯑꯃꯗ ꯕꯣꯝ ꯑꯁꯤ ꯊꯥꯗꯈꯤꯕꯅꯤ꯫ ꯑꯗꯨꯕꯨ ꯂꯥꯏꯕꯛ ꯊꯤꯕꯗꯒꯤ ꯕꯣꯝ ꯑꯁꯤ ꯀꯥꯏꯈꯤꯗꯕꯅꯤ꯫ ꯃꯔꯝ ꯑꯗꯨꯅ ꯃꯇꯤꯛ ꯃꯌꯥꯏ ꯂꯩꯔꯕ GBU-39 bomb ꯑꯁꯤ ꯌꯦꯛꯅꯕ ꯂꯩꯕꯥꯛ ꯆꯥꯏꯅꯥ ꯑꯃꯗꯤ ꯔꯁꯤꯌꯥꯒꯤ ꯃꯈꯨꯠꯇ ꯇꯥꯈꯤꯒꯗ꯭ꯔꯥ ꯍꯥꯏꯕꯒꯤ ꯆꯥꯎꯅ ꯆꯤꯡꯅꯕ ꯂꯩꯕꯗꯒꯤ ꯑꯃꯦꯔꯤꯀꯥꯅ ꯂꯦꯕꯥꯅꯟ ꯒꯚꯔꯟꯃꯦꯟꯠꯗ ꯕꯣꯝ ꯑꯁꯤ ꯄꯤꯕꯤꯔꯛꯅꯕ ꯍꯥꯏꯖꯈꯤꯕꯅꯤ꯫ ꯑꯗꯨꯕꯨ ꯍꯧꯖꯤꯛ ꯐꯥꯎꯕꯒꯤ ꯑꯣꯏꯅ ꯂꯦꯕꯥꯅꯟ ꯒꯚꯔꯟꯃꯦꯟꯠꯀꯤ ꯃꯥꯏꯀꯩꯗꯒꯤ ꯕꯣꯝ ꯑꯁꯤꯒꯤ ꯃꯇꯥꯡꯗ ꯋꯥꯐꯝ ꯑꯃꯠꯇ ꯐꯣꯡꯗꯣꯔꯛꯄ ꯂꯩꯇ꯭ꯔꯤ ꯍꯥꯏꯔꯤ꯫ ꯏꯖꯔꯦꯜꯅ ꯁꯤꯖꯤꯟꯅꯈꯤꯕ ꯑꯃꯦꯔꯤꯀꯥꯒꯤ ꯒ꯭ꯂꯥꯏꯗ GBU-39 bomb ꯑꯁꯤ ꯌꯥꯝꯅ ꯃꯇꯤꯛ ꯃꯌꯥꯏ ꯂꯩꯕ ꯕꯣꯝ ꯑꯃ ꯑꯣꯏꯕꯅ, ꯕꯣꯝ ꯑꯁꯤꯒꯤ ꯇꯦꯛꯅꯣꯂꯣꯖꯤ ꯌꯦꯛꯅꯕ ꯂꯩꯕꯥꯛꯁꯤꯡꯅ ꯈꯪꯈꯤꯒꯗ꯭ꯔꯥ ꯍꯥꯏꯅ ꯑꯃꯦꯔꯤꯀꯥꯅ ꯄꯥꯈꯠꯂꯛꯈꯤꯕꯅꯤ ꯍꯥꯏꯔꯤ꯫ ꯁꯥꯎꯗꯤ ꯑꯔꯥꯕꯤꯌꯥꯗ ꯂꯩꯔꯤꯕ ꯑꯁꯦꯡꯕ ꯂꯥꯏꯐꯝꯅꯤ ꯍꯥꯏꯅ ꯂꯧꯅꯔꯤꯕ ꯆꯍꯤ ꯈꯨꯗꯤꯡꯒꯤ ꯍꯖ ꯆꯠꯄ ꯄꯥꯝꯕ ꯃꯨꯁꯂꯤꯝꯁꯤꯡꯒꯤ ꯑꯣꯏꯅ ꯑꯅꯧꯕ ꯀꯥꯡꯂꯣꯟ ꯊꯣꯛꯂꯛꯈ꯭ꯔꯦ꯫ ꯁꯥꯎꯗꯤ ꯑꯔꯥꯕꯤꯌꯥꯗ ꯂꯩꯔꯤꯕ ꯑꯁꯦꯡꯕ ꯂꯥꯏꯐꯝꯅꯤ ꯍꯥꯏꯅ ꯂꯧꯅꯔꯤꯕ ꯆꯍꯤ ꯈꯨꯗꯤꯡꯒꯤ ꯍꯖ ꯆꯠꯄ ꯄꯥꯝꯕ ꯃꯨꯁꯂꯤꯝꯁꯤꯡꯒꯤ ꯑꯅꯧꯕ ꯀꯥꯡꯂꯣꯟ ꯊꯣꯛꯂꯛꯈ꯭ꯔꯦ꯫ ꯁꯥꯎꯗꯤ ꯑꯔꯥꯕꯤꯌꯥꯒꯤ ꯒꯚꯔꯟꯃꯦꯟꯠꯅ ꯃꯥꯂꯦꯝꯒꯤ ꯂꯩꯕꯥꯛ ꯀꯌꯥꯗꯒꯤ ꯆꯍꯤ ꯈꯨꯗꯤꯡꯒꯤ ꯃꯤꯑꯣꯏ ꯂꯥꯈ ꯀꯌꯥ ꯍꯖꯇ ꯂꯥꯏ ꯈꯨꯔꯨꯝꯕ ꯂꯥꯛꯂꯤꯕ ꯑꯁꯤꯗ ꯃꯥꯌꯣꯛꯅꯔꯤꯕ ꯈꯨꯗꯣꯡꯆꯥꯗꯕꯁꯤꯡ ꯑꯗꯨ ꯀꯣꯛꯍꯟꯕ ꯉꯝꯅꯕꯒꯤꯗꯃꯛ ꯗꯣꯃꯦꯁꯇꯤꯛ ꯑꯃꯗꯤ ꯏꯟꯇꯔꯅꯦꯁꯅꯦꯜꯒꯤ ꯑꯣꯏꯕ ꯅꯨꯁꯛ ꯀꯥꯔꯗ ꯍꯥꯏꯕ ꯁꯤꯁꯇꯦꯝ ꯑꯃ ꯍꯧꯗꯣꯔꯛꯈꯤꯕꯅꯤ꯫ ꯍꯖꯇ ꯂꯥꯏ ꯈꯨꯔꯨꯝꯕ ꯂꯥꯛꯄ ꯃꯤꯑꯣꯏꯁꯤꯡꯅ ꯅꯨꯁꯛ ꯀꯥꯔꯗ ꯄꯥꯏꯔꯕꯗꯤ ꯂꯣꯖꯤꯁꯇꯤꯛꯀꯤ ꯑꯣꯏꯕ ꯊꯕꯛ ꯊꯧꯔꯝꯁꯤꯡꯗꯁꯨ ꯆꯥꯎꯅ ꯀꯥꯟꯅꯕ ꯀꯌꯥ ꯐꯪꯕꯒ ꯂꯣꯏꯅꯅ ꯇ꯭ꯔꯥꯟꯁꯄꯣꯔꯠꯀꯤ ꯂꯝꯗꯁꯨ ꯈꯨꯗꯣꯡꯆꯥꯕ ꯀꯌꯥ ꯐꯪꯂꯒꯅꯤ ꯍꯥꯏꯔꯤ꯫ ꯂꯣꯏꯅꯅ ꯁꯥꯎꯗꯤ ꯑꯔꯥꯕꯤꯌꯥꯒꯤ ꯒꯚꯔꯟꯃꯦꯟꯠꯅ ꯍꯖ ꯂꯥꯏ ꯈꯨꯔꯨꯝꯕ ꯂꯥꯛꯄꯁꯤꯡꯗ ꯑꯈꯟꯅꯕ ꯈꯨꯗꯣꯡꯆꯥꯕ ꯀꯌꯥ ꯄꯤꯅꯕꯒꯤ ꯄꯥꯟꯗꯝꯗ ꯄꯥꯏꯈꯠꯂꯛꯂꯤꯕ ꯊꯧꯔꯥꯡ ꯅꯨꯁꯛ ꯀꯥꯔꯗꯄꯨ ꯄꯥꯏꯔꯕꯗꯤ ꯃꯃꯥꯡꯉꯩꯗ ꯍꯖꯇ ꯂꯥꯏ ꯈꯨꯔꯨꯝꯕ ꯆꯠꯄꯗ ꯃꯥꯌꯣꯛꯅꯔꯝꯕ ꯈꯨꯗꯣꯡꯆꯥꯗꯕꯁꯤꯡ ꯑꯗꯨ ꯂꯩꯔꯔꯣꯏ꯫ ꯗꯤꯖꯤꯇꯦꯜ ꯇ꯭ꯔꯥꯟꯁꯐꯣꯔꯃꯦꯁꯟꯗ ꯊꯕꯛ ꯄꯨꯝꯅꯃꯛ ꯇꯧꯔꯛꯀꯗꯕ ꯃꯔꯝꯅ ꯂꯥꯏ ꯈꯨꯔꯨꯝꯕ ꯂꯥꯛꯄ ꯃꯤꯑꯣꯏ ꯀꯌꯥ ꯃꯥꯡꯈꯤꯕꯒꯤ ꯊꯧꯑꯣꯡꯁꯤꯡ ꯊꯣꯛꯂꯤꯕ ꯑꯁꯤꯗꯒꯤꯁꯨ ꯉꯥꯛꯊꯣꯛꯄ ꯉꯝꯂꯒꯅꯤ꯫ ꯄꯟꯕ ꯌꯥꯕꯗꯤ, ꯆꯍꯤ ꯈꯨꯗꯤꯡꯒꯤ ꯁꯥꯎꯗꯤ ꯑꯔꯥꯕꯤꯌꯥꯗ ꯂꯩꯔꯤꯕ ꯍꯖꯇ ꯂꯥꯏ ꯈꯨꯔꯨꯝꯅꯕꯒꯤꯗꯃꯛ ꯃꯤꯑꯣꯏ ꯂꯥꯈ ꯀꯌꯥ ꯆꯠꯂꯤ꯫ ꯑꯗꯨꯕꯨ ꯑꯇꯣꯞꯄ ꯆꯠꯅ ꯀꯥꯡꯂꯣꯟ ꯀꯌꯥ ꯂꯩꯕꯅ ꯃꯔꯝ ꯑꯣꯏꯔꯒ ꯃꯥꯂꯦꯝꯒꯤ ꯂꯩꯕꯥꯛ ꯀꯌꯥꯗꯒꯤ ꯂꯥꯛꯄ ꯃꯤꯑꯣꯏꯁꯤꯡꯅ ꯈꯨꯗꯣꯡꯆꯥꯗꯕ ꯀꯌꯥ ꯑꯗꯨꯃꯛ ꯃꯥꯌꯣꯛꯅꯗꯨꯅ ꯂꯥꯛꯈꯤꯕꯅꯤ꯫ ꯀꯅꯥꯒꯨꯝꯕ ꯃꯤꯑꯣꯏ ꯈꯔꯗꯤ ꯃꯁꯤꯒꯤ ꯈꯨꯗꯣꯡꯆꯥꯕ ꯑꯁꯤ ꯂꯧꯔꯒ ꯁꯥꯎꯗꯤ ꯑꯔꯥꯕꯤꯌꯥꯗ ꯑꯗꯨꯃꯛ ꯂꯩꯁꯤꯟꯅꯕ ꯍꯣꯠꯅꯕ ꯂꯩꯕꯥꯛ ꯀꯌꯥ ꯑꯃꯁꯨ ꯌꯥꯎꯗꯕ ꯅꯠꯇꯦ꯫ ꯃꯄꯨꯡ ꯑꯣꯏꯅ ꯄꯥꯀꯤꯁꯇꯥꯟ ꯍꯥꯏꯔꯤꯕ ꯂꯩꯕꯥꯛ ꯑꯁꯤꯒꯤ ꯃꯤꯑꯣꯏ ꯀꯌꯥ ꯍꯖꯇ ꯂꯥꯏ ꯈꯨꯔꯨꯝꯕꯒꯤ ꯃꯤꯡꯗ ꯑꯗꯨꯃꯛ ꯁꯥꯎꯗꯤ ꯑꯔꯥꯕꯤꯌꯥꯗ ꯂꯩꯈꯤꯕ ꯌꯥꯎꯈꯤꯗꯕꯁꯨ ꯅꯠꯇꯦ꯫ ꯔꯤꯄꯣꯔꯠ ꯑꯃꯒꯤ ꯃꯇꯨꯡ ꯏꯟꯅ, ꯁꯥꯎꯗꯤ ꯑꯔꯥꯕꯤꯌꯥꯗ ꯂꯩꯔꯤꯕ ꯄꯥꯀꯤꯁꯇꯥꯟ ꯃꯆꯥꯁꯤꯡ ꯑꯁꯤ ꯑꯌꯥꯝꯕꯅ ꯚꯤꯈꯥꯔꯤ ꯑꯣꯏꯅ ꯂꯩꯕꯅꯤ, ꯊꯕꯛ ꯁꯨꯗꯅ ꯏꯅꯥꯛ ꯀꯩꯔꯥꯛ ꯈꯨꯟꯕ ꯃꯤꯑꯣꯏꯁꯤꯡꯗꯒꯤ ꯅꯤꯗꯨꯅ ꯆꯥꯕꯒꯤ ꯊꯕꯛ ꯇꯧꯗꯨꯅ ꯂꯩꯕꯅꯤ ꯍꯥꯏꯔꯤ꯫ ꯅ꯭ꯌꯨ ꯌꯣꯔꯛꯇ ꯌꯨꯝ ꯃꯩ ꯆꯥꯛꯄꯗ ꯏꯟꯗꯤꯌꯟ ꯃꯍꯩꯔꯣꯏ ꯅꯨꯄꯤ ꯃꯆꯥ ꯑꯃ ꯁꯤꯈ꯭ꯔꯦ꯫ ꯇꯦꯂꯪꯒꯅꯥꯒꯤ ꯖꯟꯒꯥꯎ ꯗꯤꯁꯇ꯭ꯔꯤꯛꯇꯒꯤ ꯃꯁꯥꯒꯤ ꯆꯍꯤ 24 ꯁꯨꯔꯕꯤ ꯅꯨꯄꯤ ꯑꯃ ꯌꯨꯅꯥꯏꯇꯦꯗ ꯁ꯭ꯇꯦꯠꯇ ꯃꯍꯥꯛꯀꯤ ꯌꯨꯝꯗ ꯊꯣꯛꯈꯤꯕ ꯃꯩ ꯆꯥꯛꯄꯒꯤ ꯊꯧꯗꯣꯛ ꯑꯃꯗ ꯁꯒꯣꯜꯁꯦꯟ ꯅꯨꯃꯤꯠꯇ ꯁꯤꯈ꯭ꯔꯦ꯫ ꯆꯥꯆꯥ ꯔꯦꯗꯤ ꯎꯔꯨꯃꯂꯥꯅ ꯍꯥꯌꯔ ꯁ꯭ꯇꯗꯤꯁꯀꯤꯗꯃꯛ 2021ꯗ ꯌꯨ.ꯑꯦꯁ.ꯇ ꯆꯠꯈꯤꯕꯅꯤ꯫ ꯃꯍꯥꯛ ꯅ꯭ꯌꯨ ꯌꯣꯔꯛꯀꯤ ꯑꯜꯕꯦꯔꯤꯗ ꯂꯩꯈꯤ꯫ ꯑꯍꯥꯟꯕ ꯐꯪꯕ ꯄꯥꯎꯒꯤ ꯃꯇꯨꯡ ꯏꯟꯅ, ꯊꯪꯅꯕ ꯕꯤꯜꯗꯤꯡ ꯑꯃꯗ ꯃꯩ ꯆꯥꯛꯂꯛꯈꯤꯕ ꯑꯗꯨ ꯃꯍꯥꯛꯀꯤ ꯌꯨꯝꯗ ꯊꯨꯅ ꯁꯟꯗꯣꯛꯂꯛꯈꯤ꯫ ꯃꯩ ꯆꯥꯛꯂꯛꯈꯤꯕ ꯃꯇꯝ ꯑꯗꯨꯗ ꯃꯍꯥꯛ ꯇꯨꯝꯗꯨꯅ ꯂꯩꯈꯤ ꯑꯃꯁꯨꯡ ꯆꯦꯟꯊꯣꯛꯄ ꯉꯝꯍꯧꯗꯦ꯫ ꯅ꯭ꯌꯨ ꯌꯣꯔꯛꯇ ꯂꯩꯕ ꯀꯣꯟꯁꯨꯂꯦꯠ ꯖꯦꯅꯔꯦꯜ ꯑꯣꯐ ꯏꯟꯗꯤꯌꯥꯅ ꯑꯦꯛꯁꯇ ꯊꯥꯒꯠꯄ ꯄꯣꯁꯠ ꯑꯃꯗ ꯍꯥꯏꯈꯤ, ꯑꯜꯕꯦꯔꯤꯗ ꯌꯨꯝ ꯃꯩ ꯆꯥꯛꯄꯒꯤ ꯊꯧꯗꯣꯛ ꯑꯃꯗ ꯃꯍꯥꯛꯀꯤ ꯄꯨꯟꯁꯤ ꯃꯥꯡꯈ꯭ꯔꯕ ꯏꯟꯗꯤꯌꯟ ꯅꯦꯁꯅꯦꯜ ꯁꯥꯖꯥ ꯔꯦꯗꯤ ꯎꯔꯨꯃꯂꯥ ꯃꯅꯨꯡ ꯃꯇꯝ ꯆꯥꯗꯅ ꯂꯩꯈꯤꯗꯕ ꯑꯗꯨꯅ ꯑꯩꯈꯣꯏꯒꯤ ꯊꯃꯣꯏ ꯁꯣꯛꯍꯜꯂꯦ꯫ ꯃꯍꯥꯛꯀꯤ ꯏꯃꯨꯡꯒ ꯄꯥꯎ ꯐꯥꯎꯅꯗꯨꯅ ꯂꯩꯔꯤ ꯑꯃꯁꯨꯡ ꯄꯥꯡꯕ ꯌꯥꯕ ꯃꯇꯦꯡ ꯄꯨꯝꯅꯃꯛ ꯄꯥꯡꯂꯤ ꯍꯥꯏꯅ ꯀꯣꯟꯁꯨꯂꯦꯠ ꯑꯗꯨꯅ ꯍꯥꯏꯈꯤ꯫ ꯃꯍꯥꯛꯅ ꯍꯥꯏꯗ꯭ꯔꯕꯥꯗꯇ ꯂꯩꯕ ꯇꯤ.ꯁꯤ.ꯑꯦꯁ.ꯀꯤ ꯑꯦꯝꯄ꯭ꯂꯣꯌꯤ ꯑꯃ ꯑꯣꯏꯔꯤꯕ ꯎꯔꯨꯃꯂꯥ ꯖꯌꯥꯀꯔ ꯔꯦꯗꯤ ꯑꯃꯁꯨꯡ ꯒꯚꯔꯟꯃꯦꯟꯠ ꯄ꯭ꯔꯥꯏꯃꯥꯔꯤ ꯁ꯭ꯀꯨꯜ ꯇꯤꯆꯔ ꯒꯣꯄꯨꯃꯥꯔꯤꯌꯥ ꯁꯥꯏꯂꯥꯖꯥꯒꯤ ꯃꯆꯥꯅꯨꯄꯤ ꯑꯍꯜꯅꯤ꯫ ꯃꯍꯥꯛꯀꯤ ꯁ꯭ꯇꯗꯤꯁ ꯂꯣꯏꯁꯤꯜꯂꯕ ꯇꯨꯡꯗ ꯃꯍꯥꯛ ꯍꯜꯂꯛꯀꯅꯤ ꯍꯥꯏꯅ ꯃꯥꯒꯤ ꯃꯃꯥ ꯃꯄꯥꯁꯤꯡꯅ ꯈꯧꯔꯥꯡꯅ ꯉꯥꯏꯔꯤ꯫ ꯁꯥꯖꯥꯒꯤ ꯀꯖꯤꯟ ꯔꯠꯅꯥ ꯒꯣꯄꯨꯅ ꯏꯃꯨꯡꯒꯤꯗꯃꯛ ꯒꯣꯐꯟꯗꯃꯤ ꯑꯃ ꯁꯦꯝꯈ꯭ꯔꯦ꯫ ꯃꯍꯥꯛꯀꯤ ꯍꯛꯆꯥꯡꯒꯤ ꯆꯥꯗ 90 ꯔꯣꯝ ꯃꯩꯅ ꯆꯥꯛꯈ꯭ꯔꯦ꯫ ꯃꯆꯥꯁꯤꯡ ꯍꯥꯠꯂꯕ ꯃꯇꯨꯡꯗ ꯃꯄꯥꯁꯨ ꯁꯨꯁꯥꯏꯗ ꯇꯧꯈ꯭ꯔꯦ꯫ ꯎꯠꯇꯔ ꯄ꯭ꯔꯗꯦꯁꯀꯤ ꯕꯤꯖꯅꯣꯔꯗ ꯊꯥꯡꯖ ꯅꯨꯃꯤꯠꯇ ꯃꯍꯥꯛꯀꯤ ꯅꯨꯄꯤꯒ ꯈꯠꯅꯈꯤꯕ ꯑꯃꯒꯤ ꯃꯇꯨꯡ ꯃꯁꯥꯃꯛ ꯍꯨ ꯊꯛꯇꯨꯅ ꯁꯤꯖꯗ꯭ꯔꯤꯉꯩ ꯃꯃꯥꯡ ꯅꯨꯄꯥ ꯑꯃꯅ ꯃꯍꯥꯛꯀꯤ ꯃꯆꯥ ꯅꯨꯄꯥ ꯑꯃꯁꯨꯡ ꯃꯍꯥꯛꯀꯤ ꯃꯆꯥꯅꯨꯄꯤ ꯍꯨ ꯄꯤꯖꯗꯨꯅ ꯍꯥꯠꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯊꯥꯡꯖꯒꯤ ꯅꯨꯃꯤꯠ ꯌꯨꯡꯕ ꯃꯇꯨꯡꯗ ꯕꯥꯕꯨꯔꯥꯝ, 28ꯅ ꯃꯆꯥꯅꯨꯄꯥ ꯗꯤꯄꯥꯟꯁꯨ, 5 ꯑꯃꯁꯨꯡ ꯃꯆꯥꯅꯨꯄꯤ ꯍꯔꯁꯤꯀꯥ, 3ꯕꯨ ꯐꯣꯔꯦꯁꯠ ꯑꯃꯗ ꯄꯨꯈꯤ ꯑꯃꯁꯨꯡ ꯃꯍꯥꯛꯅ ꯑꯉꯥꯡ ꯑꯅꯤ ꯑꯗꯨꯗ ꯍꯥꯟꯅ ꯍꯨ ꯄꯤꯖꯈꯤ, ꯃꯗꯨꯒꯤ ꯃꯇꯨꯡꯗ ꯃꯁꯥꯃꯛꯁꯨ ꯍꯨ ꯊꯛꯈꯤꯕꯅꯤ ꯍꯥꯏꯅ ꯄꯨꯂꯤꯁꯅ ꯍꯥꯏꯈꯤ꯫ ꯒꯣꯋꯥ ꯅꯥꯏꯠ ꯀ꯭ꯂꯕꯇ ꯃꯩ ꯆꯥꯛꯄꯗ ꯃꯤꯑꯣꯏ 25 ꯁꯤꯈ꯭ꯔꯦ꯫ ꯂꯩꯈꯤꯗ꯭ꯔꯕ ꯑꯃꯃꯝꯒꯤ ꯏꯃꯨꯡꯒꯤꯗꯃꯛ ꯄ꯭ꯔꯥꯏꯝ ꯃꯤꯅꯤꯁꯇꯔꯅ ꯂꯨꯄꯥ ꯂꯥꯈ 2ꯒꯤ ꯑꯦꯛꯁ ꯒ꯭ꯔꯦꯁꯤꯌꯥ ꯂꯥꯎꯊꯣꯛꯈ꯭ꯔꯦ꯫ ꯒꯣꯋꯥꯒꯤ ꯀꯣꯅꯨꯡ ꯄꯅꯥꯖꯤꯗꯒꯤ ꯀꯤꯂꯣꯃꯤꯇꯔ 25 ꯔꯣꯝ ꯂꯥꯞꯄ ꯑꯔꯄꯣꯔꯥ ꯚꯤꯂꯦꯖꯇ ꯃꯃꯤꯡ ꯆꯠꯂꯕ ꯄꯥꯔꯇꯤ ꯇꯧꯐꯝ ꯑꯃ ꯑꯣꯏꯔꯤꯕ ꯚꯤꯔꯁ ꯕꯥꯏ ꯔꯣꯃꯤꯌꯣ ꯂꯦꯟꯗ ꯆꯥꯎꯅ ꯃꯩ ꯆꯥꯛꯂꯛꯈꯤꯕ ꯑꯃꯗ ꯇꯨꯔꯤꯁ ꯃꯔꯤ ꯑꯃꯁꯨꯡ ꯁ꯭ꯇꯥꯐ ꯃꯦꯝꯕꯔ 14 ꯌꯥꯎꯅ ꯃꯤꯑꯣꯏ 25 ꯁꯤꯈ꯭ꯔꯦ꯫ ꯈꯨꯗꯣꯡꯊꯤꯕ ꯊꯧꯗꯣꯛ ꯑꯗꯨꯗ ꯂꯩꯈꯤꯗ꯭ꯔꯕ ꯃꯤꯑꯣꯏ ꯑꯃꯃꯝꯒꯤ ꯈ꯭ꯋꯥꯏꯗꯒꯤ ꯅꯛꯅꯕ ꯏꯃꯨꯡꯒꯤ ꯃꯤꯑꯣꯏꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯄꯥ ꯂꯥꯈ 2ꯒꯤ ꯑꯦꯛꯁ ꯒ꯭ꯔꯦꯁꯤꯌꯥ ꯂꯥꯎꯊꯣꯛꯈ꯭ꯔꯦ ꯑꯃꯁꯨꯡ ꯁꯣꯛꯂꯕꯁꯤꯡꯒꯤꯗꯃꯛꯁꯨ ꯂꯨꯄꯥ 50,000 ꯄꯤ.ꯑꯦꯝ. ꯅꯦꯁꯅꯦꯜ ꯔꯤꯂꯤꯐ ꯐꯟꯗꯒꯤ ꯄꯤꯔꯒꯅꯤ꯫ ꯃꯩ ꯆꯥꯛꯄꯒꯤ ꯈꯨꯗꯣꯡꯊꯤꯕ ꯊꯧꯗꯣꯛ ꯑꯗꯨꯗ ꯃꯤꯑꯣꯏ ꯀꯌꯥ ꯁꯤꯈꯤꯕ ꯑꯗꯨꯗ ꯊꯃꯣꯏ ꯁꯣꯛꯏ ꯍꯥꯏꯅ ꯑꯦꯛꯁꯇ ꯊꯥꯒꯠꯄ ꯄꯣꯁꯠ ꯑꯃꯗ ꯄꯤ.ꯑꯦꯝ. ꯃꯣꯗꯤꯅ ꯍꯥꯏꯈꯤ꯫ ꯐꯤꯚꯝ ꯑꯗꯨꯒꯤ ꯃꯇꯥꯡꯗ ꯒꯣꯋꯥ ꯆꯤꯐ ꯃꯤꯅꯤꯁꯇꯔ ꯗꯣꯛꯇꯔ ꯄ꯭ꯔꯃꯣꯗ ꯁꯥꯋꯟꯇꯗ ꯇꯦꯂꯤꯐꯣꯟ ꯇꯧꯈ꯭ꯔꯦ꯫ ꯁꯣꯛꯂꯕꯁꯤꯡꯗ ꯁ꯭ꯇꯦꯠ ꯒꯚꯔꯟꯃꯦꯟꯠꯅ ꯄꯤꯕ ꯌꯥꯕ ꯃꯇꯦꯡ ꯄꯨꯝꯅꯃꯛ ꯄꯤꯔꯤ ꯍꯥꯏꯅ ꯃꯍꯥꯛꯅ ꯍꯥꯏꯈꯤ꯫ ꯁꯣꯂꯦ ꯐꯤꯂꯝꯒꯤ ꯃꯃꯤꯡ ꯆꯠꯄ ꯏꯁꯩ ꯃꯦꯍꯕꯨꯕꯥ ꯑꯣ ꯃꯦꯍꯕꯨꯕꯥ ꯍꯥꯏꯕ ꯏꯁꯩꯒꯤ ꯇꯥꯟꯊꯥꯗ ꯗꯥꯟꯁꯔ ꯑꯃꯅ ꯖꯒꯣꯏ ꯁꯥꯔꯤꯉꯩ ꯑꯃꯁꯨꯡ ꯇꯨꯔꯤꯁ 100ꯔꯣꯝꯅ ꯅꯨꯡꯉꯥꯏꯅ ꯃꯇꯝ ꯂꯦꯜꯂꯤꯉꯩ ꯉꯔꯥꯡ ꯅꯨꯃꯤꯗꯥꯡ ꯑꯊꯦꯡꯕ 12 AMꯗ ꯃꯩ ꯑꯗꯨ ꯆꯥꯛꯂꯛꯈꯤꯕꯅꯤ꯫ ꯖꯒꯣꯏ ꯁꯥꯔꯤꯕꯤ ꯅꯨꯄꯤ ꯑꯗꯨ ꯃ꯭ꯌꯨꯖꯤꯁꯤꯌꯥꯟꯁꯤꯡꯅ ꯀꯣꯏꯁꯤꯜꯂꯒ ꯂꯩꯕ ꯑꯃꯁꯨꯡ ꯇꯤꯜꯂꯤꯕ ꯃꯤꯌꯥꯝ ꯑꯗꯨꯅ ꯇꯥꯗꯨꯅ ꯂꯩꯕ ꯑꯗꯨ ꯀ꯭ꯂꯕ ꯑꯗꯨꯒꯤ ꯚꯤꯗꯤꯑꯣ ꯑꯃꯅ ꯎꯠꯈꯤ꯫ ꯃꯩ ꯑꯗꯨ ꯈꯨꯗꯛꯇ ꯄꯥꯛ ꯁꯟꯅ ꯁꯟꯗꯣꯔꯛꯈꯤ꯫ ꯇꯤꯜꯂꯤꯕ ꯃꯤꯌꯥꯝ ꯑꯗꯨꯗꯒꯤ ꯀꯅꯥꯒꯨꯝꯕ ꯑꯃꯅ "ꯅꯍꯥꯛꯅ ꯃꯩ ꯑꯃ ꯆꯥꯛꯂꯛꯈ꯭ꯔꯦ" ꯍꯥꯏꯅ ꯐꯥꯎꯕ ꯂꯥꯎꯈꯤ꯫ ꯑꯗꯨꯕꯨ ꯃꯗꯨ ꯖꯒꯣꯏ ꯁꯥꯕꯤ ꯑꯗꯨꯗ ꯊꯥꯒꯠꯇꯨꯅ ꯍꯥꯏꯕ ꯑꯣꯏꯅ ꯈꯟꯈꯤ꯫ ꯇꯥꯂꯛ ꯑꯗꯨꯗ ꯃꯩ ꯑꯗꯨ ꯊꯨꯅ ꯁꯟꯗꯣꯔꯛꯄꯗꯒꯤ ꯃ꯭ꯌꯨꯖꯤꯁꯤꯌꯥꯟꯁꯤꯡ ꯑꯗꯨ ꯃꯈꯣꯏꯒꯤ ꯏꯟꯁꯇ꯭ꯔꯨꯃꯦꯟꯠ ꯍꯨꯟꯗꯣꯛꯂꯝꯂꯒ ꯃꯈꯣꯏ ꯃꯁꯥ ꯁꯣꯛꯇꯅꯕ ꯆꯦꯟꯊꯣꯛꯂꯛꯈꯤ꯫ ꯈꯨꯗꯛꯇ ꯃꯩꯔꯤꯁꯤꯡ ꯑꯗꯨ ꯁꯤꯂꯤꯡ ꯌꯧꯅ ꯁꯟꯗꯣꯔꯛꯈꯤ꯫ ꯃꯐꯝ ꯑꯗꯨ ꯌꯧꯅꯕꯒꯤ ꯆꯪꯐꯝ ꯑꯗꯨ ꯈꯨꯕꯅ ꯔꯦꯁꯀ꯭ꯌꯨ ꯑꯣꯄꯔꯦꯁꯟꯗ ꯍꯦꯟꯅ ꯈꯨꯗꯣꯡ ꯆꯥꯍꯟꯈꯤꯗꯦ꯫ ꯐꯥꯌꯔ ꯏꯟꯖꯤꯟꯁꯤꯡ ꯆꯪꯕ ꯆꯟꯗꯦ, ꯃꯔꯝ ꯑꯗꯨꯅ ꯐꯥꯌꯔ ꯏꯟꯖꯤꯟꯁꯤꯡ ꯑꯗꯨ ꯃꯤꯇꯔ 400ꯔꯣꯝ ꯂꯥꯞꯄꯗ ꯊꯝꯂꯝꯈꯤ꯫ ꯃꯗꯨꯅ ꯔꯦꯁꯀ꯭ꯌꯨ ꯑꯣꯄꯔꯦꯁꯟꯗ ꯈꯨꯗꯣꯡ ꯆꯥꯍꯟꯈꯤꯗꯦ꯫ ꯒꯣꯋꯥ ꯆꯤꯐ ꯃꯤꯅꯤꯁꯇꯔ ꯄ꯭ꯔꯃꯣꯗ ꯁꯥꯋꯟꯠꯅ ꯑꯦꯟꯀ꯭ꯋꯥꯔꯤ ꯑꯃ ꯑꯣꯔꯗꯔ ꯇꯧꯈ꯭ꯔꯦ꯫ ꯑꯋꯥꯕ ꯇꯥꯍꯧꯔꯕ ꯏꯃꯨꯡ ꯃꯅꯨꯡꯁꯤꯡꯗ ꯃꯍꯥꯛꯅ ꯊꯃꯣꯏ ꯁꯣꯛꯅ ꯑꯋꯥꯕ ꯐꯣꯡꯗꯣꯛꯈ꯭ꯔꯦ꯫ ꯊꯧꯗꯣꯛ ꯃꯐꯝ ꯑꯗꯨꯗ ꯆꯠꯇꯨꯅ ꯃꯍꯥꯛꯅ ꯊꯧꯗꯣꯛ ꯑꯗꯨꯕꯨ ꯒꯣꯋꯥꯒꯨꯝꯕ ꯇꯨꯔꯤꯖꯝ ꯁ꯭ꯇꯦꯠ ꯑꯃꯒꯤꯗꯃꯛ ꯌꯥꯝꯅ ꯂꯥꯏꯕꯛ ꯊꯤꯕꯅꯤ ꯍꯥꯏꯈꯤ꯫ ꯀ꯭ꯂꯕ ꯑꯗꯨꯒꯤ ꯖꯦꯅꯔꯦꯜ ꯃꯦꯅꯦꯖꯔ ꯉꯁꯤ ꯐꯥꯈ꯭ꯔꯦ꯫ ꯀ꯭ꯂꯕ ꯑꯗꯨꯒꯤ ꯃꯄꯨꯒꯤ ꯃꯊꯛꯇꯁꯨ ꯑꯦꯔꯦꯁ ꯋꯥꯔꯦꯟꯠ ꯑꯃ ꯊꯣꯛꯈ꯭ꯔꯦ꯫ ꯃꯁꯤ ꯒꯣꯋꯥꯒꯤ ꯍꯤꯁꯇ꯭ꯔꯤꯗ ꯑꯁꯤꯒꯨꯝꯕ ꯊꯧꯗꯣꯛ ꯑꯃ ꯊꯣꯛꯄꯗ ꯑꯍꯥꯟꯕꯅꯤ ꯍꯥꯏꯅ ꯃꯍꯥꯛꯅ ꯍꯥꯏꯈꯤ꯫